ꯊꯥ ꯑꯁꯤꯒꯤ 7ꯇ ꯀꯨꯀꯤ ꯃꯤꯂꯤꯇꯦꯟꯠꯁꯤꯡꯅ ꯀꯥꯞꯊꯣꯔꯛꯄ ꯅꯣꯡꯃꯩꯅ ꯄꯥꯟꯕꯗꯒꯤ ꯂꯥꯏꯀꯠꯅꯗꯨꯅ ꯂꯥꯛꯈꯤꯕ ꯀꯥꯡꯆꯨꯞ ꯈꯔꯥꯡꯗꯒꯤ ꯂꯩꯆꯣꯝꯕꯝ ꯇꯣꯟꯗꯣꯟꯒꯤ ꯂꯣꯏꯅꯕꯤ ꯈ꯭ꯋꯥꯏꯔꯥꯛꯄꯝ ꯅꯤꯉꯣꯜ ꯂꯩꯆꯣꯝꯕꯝ ꯑꯣꯡꯕꯤ ꯑꯕꯦꯝꯆꯥ, ꯆꯍꯤ 39, ꯉꯁꯤ ꯃꯁꯥꯒꯤ ꯑꯅꯥꯕ ꯑꯗꯨ ꯍꯦꯟꯖꯤꯜꯂꯛꯄꯗꯒꯤ ꯂꯥꯏꯀꯠꯅꯕ ꯉꯝꯗꯅ ꯔꯤꯝꯁꯀꯤ ꯇ꯭ꯔꯣꯃꯥ ICUꯗ ꯂꯩꯈꯤꯗ꯭ꯔꯦ꯫ ꯃꯍꯥꯛꯅ ꯂꯩꯈꯤꯗꯕ ꯃꯇꯝꯗ ꯃꯆꯥꯅꯨꯄꯥ ꯑꯃ ꯑꯃꯗꯤ ꯃꯆꯥꯅꯨꯄꯤ ꯑꯅꯤ ꯂꯩꯍꯧꯔꯤ꯫ ꯏꯃꯨꯡ ꯃꯅꯨꯡꯒꯤ ꯃꯤꯑꯣꯏꯁꯤꯡꯗꯒꯤ ꯐꯪꯕ ꯄꯥꯎꯒꯤ ꯃꯇꯨꯡ ꯏꯟꯅ, ꯂꯩꯈꯤꯗ꯭ꯔꯕ ꯃꯤꯑꯣꯏ ꯑꯁꯤ ꯅꯪꯒꯜꯒꯤ ꯁꯔꯨꯛꯇ ꯅꯣꯡꯃꯩꯅ ꯄꯥꯟꯗꯨꯅ ꯔꯤꯝꯁ ꯍꯣꯁꯄꯤꯇꯥꯜꯗ ꯊꯥ ꯑꯁꯤꯒꯤ 7ꯃꯛꯇꯗ ꯑꯣꯄꯔꯦꯁꯟ ꯇꯧꯈꯤꯕꯅꯤ꯫ ꯑꯣꯄꯔꯦꯁꯟ ꯃꯇꯨꯡ ꯅꯨꯃꯤꯠ 4ꯅꯤ ꯁꯨꯕꯗ ꯍꯛꯆꯥꯡ ꯈꯔ ꯐꯒꯠꯂꯦ ꯍꯥꯏꯗꯨꯅ ꯇ꯭ꯔꯣꯃꯥ ICUꯗꯒꯤ ꯁꯔꯖꯔꯤ ICUꯗ ꯔꯤꯐꯔ ꯇꯧꯔꯛꯈꯤꯕꯅꯤ꯫ ꯑꯗꯨꯕꯨ ꯉꯁꯤ ꯅꯨꯃꯤꯠ 3ꯅꯤꯔꯣꯝꯒꯤ ꯃꯃꯥꯡꯗꯒꯤ ꯑꯅꯥꯕ ꯑꯁꯤ ꯁꯣꯔ ꯍꯣꯟꯕ ꯅꯨꯡꯉꯥꯏꯇꯦ ꯍꯥꯏꯕꯗꯒꯤ ꯇ꯭ꯔꯣꯃꯥ ICUꯗ ꯑꯃꯨꯛ ꯔꯤꯐꯔ ꯇꯧꯔꯛꯈꯤꯕꯅꯤ꯫ ꯂꯥꯏꯕꯛ ꯊꯤꯕꯗꯒꯤ ꯉꯁꯤ ꯑꯅꯥꯕ ꯑꯁꯤ ꯁꯤꯔꯤꯌꯁ ꯑꯣꯏꯗꯨꯅ ꯀꯟꯕ ꯉꯝꯈꯤꯗꯕꯅꯤ꯫ ꯏꯃꯨꯡ ꯃꯅꯨꯡꯅ ꯐꯣꯡꯗꯣꯔꯛꯄꯒꯤ ꯃꯇꯨꯡ ꯏꯟꯅ, ꯄꯦꯁꯦꯟ ꯑꯁꯤꯅ ꯂꯩꯈꯤꯗꯕꯒꯤ ꯃꯔꯝ ꯑꯁꯤ ꯁꯦꯞꯇꯤꯛ ꯁꯣꯛ ꯑꯣꯏꯔꯝꯕ ꯌꯥꯏ ꯍꯥꯏꯅ ꯗꯣꯛꯇꯔꯒꯤ ꯃꯥꯏꯀꯩꯗꯒꯤ ꯐꯣꯡꯗꯣꯛꯈꯤꯕ ꯂꯩ꯫ ꯑꯗꯨꯃꯛꯄꯨ, ꯑꯁꯦꯡꯕ ꯑꯗꯨꯗꯤ ꯄꯣꯁꯠꯃꯣꯔꯇꯦꯝꯒꯤ ꯔꯤꯄꯣꯔꯠꯅ ꯈꯪꯅꯕ ꯍꯥꯏꯗꯨꯅ ꯉꯁꯤ ꯄꯣꯁꯠꯃꯣꯔꯇꯦꯝ ꯇꯧꯈ꯭ꯔꯦ꯫ ꯑꯗꯨꯃꯛꯄꯨ, ꯑꯁꯤꯕ ꯍꯛꯆꯥꯡꯗꯤ ꯏꯃꯨꯡ ꯃꯅꯨꯡ ꯑꯃꯗꯤ ꯂꯩꯀꯥꯏ ꯃꯤꯌꯥꯝꯒꯤ ꯃꯤꯐꯝꯅ ꯈꯟꯅꯔꯕ ꯃꯇꯨꯡꯗ ꯂꯧꯒꯅꯤ ꯍꯥꯏꯔꯤ꯫